ꯈꯨꯕꯨ ꯋꯥꯡꯅ ꯃꯌꯥꯝ ꯄꯨꯝꯅꯃꯛ ꯀꯩꯅꯣꯅ ꯈꯨꯔꯨꯝꯖꯔꯤ ꯉꯁꯤꯗꯤ ꯌꯦꯟ ꯃꯐꯩꯅꯦ ꯌꯦꯟ ꯃꯁꯥꯅꯦ ꯑꯗꯨꯒ ꯅꯨꯗꯜꯁꯅꯦ ꯍꯥꯏꯗꯤ ꯁꯨꯝ ꯉꯥꯏꯍꯥꯛꯉꯩ ꯆꯥꯗꯕꯗꯣ ꯁꯨꯝ ꯇ꯭ꯔꯥꯏ ꯇꯧꯅꯤꯡꯕ ꯍꯥꯏꯇꯥꯔꯦ ꯁꯤꯗ ꯃꯔꯣꯏ ꯃꯣꯔꯣꯛ ꯃꯦꯠꯄꯅꯦꯕ ꯍꯥꯞꯆꯤꯜꯂꯤꯁꯦ ꯑꯗꯨꯒ ꯊꯕꯤ ꯂꯩꯔꯦ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯛꯑꯒꯦ ꯆꯥꯛ ꯌꯥꯎꯗꯕꯤ ꯆꯥꯗꯣꯏꯁꯦ ꯉꯁꯤꯅꯕꯨ ꯑꯍꯥꯟꯕꯅꯦ ꯑꯩꯁꯨ ꯁꯨꯝ ꯇ꯭ꯔꯥꯏ ꯇꯧꯅꯤꯡꯕ ꯌꯦꯟ ꯃꯩ ꯍꯩꯖꯥꯡꯁꯦ ꯃꯤꯔꯨꯝ ꯃꯩꯁꯤꯜꯂꯦ ꯃꯁꯥꯒꯤ ꯀꯩꯅꯣꯗꯨꯗ ꯊꯥꯒꯠꯂꯦ ꯇꯤꯜꯍꯧꯁꯦ ꯑꯁꯤꯅ ꯃꯔꯨ ꯁꯦꯒꯥꯏꯕꯤꯒꯅꯨ ꯍꯥꯏꯕ ꯀꯥꯡꯕꯨꯒꯤꯅꯤꯀꯣ ꯈꯔ ꯃꯔꯨ ꯁꯥꯏꯕꯤꯗꯨ ꯑꯗꯨꯝ ꯇꯧꯔꯛꯈꯤꯒꯦ ꯃꯐꯩꯁꯤꯗꯤ ꯕꯦꯔꯥꯅꯤ
Wow. Maruji kainom tawem. As poka pai udah.
ꯁꯤꯅ ꯂꯥꯁ ꯃꯣꯔꯣꯛꯁꯦ ꯑꯗꯨꯝ ꯇꯧꯏ ꯑꯗꯨꯗꯤ ꯆꯥꯕꯗ ꯂꯣꯏꯔꯕꯅꯤꯅ ꯃꯊꯪꯁꯤ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ